ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ, ꯂꯣꯏꯅꯅ ꯈꯨꯔꯨꯝꯖꯔꯤ꯫ ꯑꯗꯣ ꯉꯁꯤꯗꯤ ꯑꯩꯈꯣꯏ ꯏꯅꯥꯎꯄꯤꯒꯤ ꯃꯉꯥꯅꯤ ꯆꯥꯛ ꯆꯥꯕ, ꯃꯉꯥꯅꯤ ꯆꯥꯛ ꯆꯥꯕ ꯅꯨꯃꯤꯠꯅꯤ꯫ ꯑꯗꯣ ꯃꯉꯥꯅꯤ ꯆꯥꯛ ꯆꯥꯕ ꯌꯥꯎꯔꯨꯒꯦ ꯇꯧꯔꯤꯅꯦ꯫ ꯑꯩꯈꯣꯏ ꯉꯔꯥꯡ ꯑꯗꯨꯝ ꯍꯜꯂꯛꯑꯦꯕꯀꯣ, ꯑꯥꯗ ꯑꯗꯨꯝ ꯂꯩꯒꯗꯕꯗꯣ ꯂꯩꯇ꯭ꯔꯦ꯫ ꯑꯗꯨꯅ ꯁꯤꯗꯒꯤ ꯑꯣꯏꯅ ꯔꯦꯗꯤ ꯑꯣꯏꯔꯒ ꯆꯠꯂꯦ꯫ ꯑꯗꯣ ꯑꯥꯗ ꯌꯧꯔꯒ ꯀꯃꯥꯏ ꯀꯃꯥꯏꯅ ꯇꯧꯕꯗꯨꯁꯨ ꯑꯗꯨꯝ ꯃꯌꯥꯝꯗ ꯁꯤꯌꯔ ꯇꯧꯔꯛꯀꯦ꯫ ꯑꯗꯨ ꯃꯈꯥ ꯇꯥꯅ ꯌꯦꯡꯃꯤꯟꯅꯁꯤ ꯃꯌꯥꯝ꯫ ꯌꯧꯔꯦ꯫ ꯁꯤꯁꯦ ꯑꯃꯨꯛ ꯆꯪꯗꯣꯏꯅꯤ ꯂꯧꯇꯨꯛ ꯑꯃ ꯃꯦꯟ ꯔꯣꯗꯇꯒꯤ꯫ ꯂꯥꯛꯑꯒ ꯂꯣꯏꯁꯤꯟꯕꯤꯔꯦ꯫ ꯑꯩꯈꯣꯏ ꯁꯤꯗ ꯑꯉꯥꯡ ꯑꯅꯤꯃꯛ ꯊꯝꯃꯝꯃꯒ ꯆꯠꯂꯦꯕꯀꯣ ꯅꯍꯥꯟꯗꯣ꯫ ꯑꯉꯥꯡ ꯑꯅꯤꯃꯛ ꯊꯝꯃꯝꯃꯦ, ꯃꯄꯥ ꯑꯩꯈꯣꯏ ꯑꯅꯤꯗ ꯆꯠꯂꯨꯔꯦ ꯏꯇꯩꯍꯟ ꯊꯤꯟꯕꯒꯤ꯫ ꯑꯗꯨꯅ ꯑꯉꯥꯡꯗꯣ ꯃꯃꯥꯒ ꯊꯝꯃꯝꯕ꯫ ꯑꯗꯣ ꯐꯤꯔꯣꯟ ꯄꯨꯔꯛꯑꯒ ꯃꯥꯁꯨ ꯂꯣꯏꯁꯤꯟꯕꯤꯔꯦ꯫ ꯂꯣꯏꯁꯤꯟꯗꯅ ꯂꯩꯔꯝꯃꯦ ꯃꯥꯁꯨ꯫ ꯃꯃꯥ ꯂꯥꯛꯑ ꯂꯣꯏꯁꯤꯟꯒꯅꯦꯅ ꯂꯣꯏꯁꯤꯟꯕꯤꯔꯦ꯫ ꯑꯗꯣ ꯌꯦꯡꯍꯜꯂꯛꯀꯦ꯫ ꯐꯅꯦꯛ ꯁꯦꯠꯂꯤꯅꯤ ꯃꯥ, ꯐꯅꯦꯛ ꯁꯦꯠꯀꯦ ꯍꯥꯏ꯫ ꯐꯅꯦꯛ ꯁꯦꯠꯀꯦ ꯍꯥꯏꯅ ꯐꯅꯦꯛ ꯑꯣꯏꯅ ꯁꯦꯠꯍꯜꯂꯦ ꯃꯥꯁꯨ꯫ ꯃꯤ ꯇꯤꯟꯕꯁꯨ ꯍꯧꯔꯦ꯫ ꯃꯤ ꯀꯥꯟꯅꯔꯛꯑꯦ ꯃꯃꯥꯡꯗ꯫ ꯃꯤ ꯅꯝꯁꯤꯜꯂꯕ? ꯃꯌꯥꯝ ꯁꯨꯃꯥꯡꯗ ꯂꯥꯛ꯫ ꯃꯝꯃꯤ꯫ ꯐꯖꯕꯅ ꯂꯣꯏꯔꯦ꯫ ꯁꯤꯔꯣ ꯂꯩꯕꯤꯔꯛꯏꯗꯣ ꯉꯔꯥꯡ? ꯃꯥ ꯈꯨꯖꯤꯁꯤꯅꯤ, ꯈꯨꯖꯤꯁꯦ, ꯉꯔꯥꯡ ꯂꯩꯕꯤꯔꯛꯏꯅꯤ꯫ ꯃꯨꯈꯣꯡꯅꯅꯦ ꯂꯩꯕꯤꯔꯤꯅꯤ ꯈꯪꯕ꯭ꯔꯥ? ꯏꯆꯥꯅꯨꯄꯤꯁꯨ ꯏꯆꯥꯅꯨꯄꯥꯁꯨ ꯂꯣꯏꯁꯤꯟꯕ ꯂꯣꯏꯔꯦ꯫ ꯑꯗꯨꯒ ꯑꯩꯁꯨ ꯂꯣꯏꯁꯤꯟꯕ ꯂꯣꯏꯔꯦ꯫ ꯏꯅꯥꯎꯄꯤ ꯍꯣꯏꯗꯤ ꯂꯥꯛꯇ꯭ꯔꯤ꯫ ꯆꯨꯝ ꯂꯩꯇꯕ ꯋꯥꯗꯅꯦ ꯑꯗꯨꯒꯨꯝꯕꯗꯣ ꯊꯣꯛ ꯂꯥꯛꯄ ꯇꯧꯋꯦ꯫ ꯏꯅꯥꯎꯄꯤ ꯌꯧꯔꯦ ꯍꯥꯏ, ꯑꯣꯈꯤꯒꯦ꯫ ꯙꯃꯥꯟ ꯑꯣꯛꯄꯁꯨ ꯊꯣꯛꯂꯛꯇꯦ ꯀꯩꯅꯣꯅꯦ ꯙꯃꯥꯟꯁꯤꯡꯁꯦ꯫ ꯑꯣ꯫ ꯇꯧꯔꯦ꯫ ꯃꯧ ꯑꯣꯏꯈ꯭ꯔꯦ ꯉꯁꯤ꯫ ꯁꯤꯟꯗꯨꯔꯒ ꯅꯝꯃꯒ꯫ ꯐꯖꯕꯅ ꯂꯣꯏꯔꯦ꯫ ꯅꯨꯄꯤ ꯆꯦꯡꯍꯧꯅꯦ꯫ ꯉꯥꯏꯍꯥꯛ ꯂꯩꯔ ꯕ꯭ꯂꯣꯛ ꯄꯥꯏꯊꯣꯔꯛꯇꯣꯏꯅꯤ꯫ ꯄꯥꯏꯊꯣꯔꯛꯇꯣꯏꯅꯤ꯫ ꯌꯧꯔꯦ꯫ ꯀꯅꯥ ꯀꯅꯥ ꯍꯥꯞꯈ꯭ꯔꯒꯦ? ꯉꯥꯁꯦ ꯀꯞꯇꯦꯅꯦ꯫ ꯃꯃꯥꯁꯦ ꯆꯪꯉꯣ꯫ ꯃꯃꯥ ꯁꯤ ꯂꯥꯎꯅꯤ꯫ ꯁꯤ ꯂꯥꯎꯅꯤ꯫ ꯁꯤ ꯂꯥꯎꯅꯤ꯫ ꯑꯩꯈꯣꯏ ꯃꯃꯥꯗꯨ ꯑꯥ ꯂꯩꯔꯦ꯫ ꯃꯃꯥ ꯑꯗ ꯂꯩ, ꯁꯤ ꯂꯥꯎ ꯍꯥꯏ ꯇꯥꯗꯦ꯫ ꯁꯤ ꯐꯝꯃꯣ ꯂꯥꯎ ꯁꯤꯗ꯫ ꯃꯤ ꯆꯪꯉꯦ, ꯁꯤ ꯐꯝꯃꯣ, ꯐꯝꯃꯣ, ꯐꯝꯃꯣ꯫ ꯐꯝꯃꯣ, ꯐꯝꯃꯣ꯫ ꯑꯗꯨꯅꯤ ꯍꯥꯏ꯫ ꯆꯠꯂꯨꯗꯅ ꯀꯥꯏꯅ꯫ ꯑꯗꯨ ꯀꯗꯥꯏꯗ ꯊꯣꯛꯇꯣꯏꯅꯣ? ꯄꯨꯄꯨꯒꯤ ꯐꯣꯇꯣꯗꯨꯗ꯫ ꯑꯩ ꯀꯗꯥꯏꯗ? ꯃꯧ ꯃꯃꯥ ꯊꯣꯛꯂꯛꯑꯣ꯫ ꯎꯔꯨ ꯂꯩ ꯂꯩꯔꯦ꯫ ꯆꯥꯛ ꯂꯥꯝꯃꯦ꯫ ꯆꯥꯛ ꯂꯥꯝꯃꯦ꯫ ꯃꯧ, ꯆꯥꯛ ꯂꯥꯝꯃꯦ꯫ ꯀꯅꯥꯒꯤꯅꯣ ꯑꯗꯨꯅ? ꯍꯥꯏꯔꯣ꯫ ꯐꯣꯟ ꯂꯥꯛꯏꯅꯦ꯫ ꯍꯣꯏꯅꯦ, ꯍꯣꯏꯅꯦ, ꯑꯗꯨꯝ ꯁꯥꯏꯗ ꯊꯝꯃꯣ, ꯁꯨꯃꯥꯏꯅ ꯇꯧꯕꯤꯌꯣ꯫ ꯍꯥꯎꯕ꯭ꯔꯥ? ꯂꯧꯔꯛꯀꯦ ꯃꯇꯦꯛ ꯑꯃ꯫ ꯇꯧꯔꯛꯀꯅꯨ, ꯑꯩ ꯃꯁꯛ ꯎꯍꯜꯂꯛꯀꯅꯨ, ꯇꯜꯂꯦ꯫ ꯈꯔ ꯌꯥꯝ ꯀꯥꯞꯀꯦ, ꯈꯔ ꯌꯥꯝ ꯀꯥꯞꯀꯦ꯫ ꯌꯥꯗ꯭ꯔꯣ? ꯌꯥꯔꯦ, ꯌꯥꯔꯦ꯫ ꯌꯦꯟ ꯑꯆꯧꯕꯗꯤ ꯂꯩꯇ꯭ꯔꯦ, ꯃꯆꯥꯗ ꯁꯦꯝꯕ꯫ ꯑꯩ ꯆꯥꯔꯦ꯫ ꯐꯣꯟꯗ ꯇꯧꯔ ꯕꯤꯖꯤ ꯑꯣꯏ ꯂꯩꯔꯝꯃꯦ ꯃꯥ ꯁꯤꯗ ꯌꯦꯡꯉꯨ ꯇꯧꯔꯤꯁꯦ꯫ ꯑꯩ ꯆꯠꯈ꯭ꯔꯒꯦ ꯊꯤꯔ ꯁꯤꯗ ꯃꯥ ꯐꯣꯟꯗ ꯕꯤꯖꯤ ꯂꯩꯔꯝꯃꯦ꯫ ꯁꯤꯅꯤ ꯉꯁꯤ꯫ ꯑꯩꯅ ꯀꯥꯏ ꯆꯠꯈ꯭ꯔꯒꯦ, ꯀꯥꯏ ꯆꯠꯈ꯭ꯔꯒꯦꯅ ꯊꯤꯕꯗ ꯃꯥꯁꯦ ꯐꯣꯟꯗ ꯅꯩ ꯂꯩꯔꯝꯃꯦ꯫ ꯀꯅꯥ ꯁꯥꯟꯅꯩꯕ? ꯆꯥꯛ ꯇꯥꯏ꯫ ꯀꯩꯅꯣ? ꯐꯝꯃꯣꯗꯅ ꯑꯗꯨ꯫ ꯑꯩ ꯐꯝꯃꯣꯏ꯫ ꯀꯩꯅꯣ ꯇꯧꯅ ꯁ꯭ꯋꯥꯏ꯫ ꯉꯥ ꯃꯆꯥ ꯂꯥꯛꯏ, ꯉꯥ ꯃꯆꯥ꯫ ꯉꯥꯈꯥ ꯊꯣꯡꯕ ꯂꯥꯛꯏ꯫ ꯀ꯭ꯋꯥ ꯂꯥꯟꯕꯒꯤ꯫ ꯀ꯭ꯋꯥ ꯂꯥꯟꯕꯒꯤ꯫ ꯅꯣꯏꯒꯤ ꯀꯩꯅꯣ ꯁꯟꯗ꯭ꯔꯥ ꯆꯥꯟꯅꯗꯣꯏꯔꯣ, ꯀꯃꯥꯏꯅ ꯇꯧꯗꯣꯏꯒꯦ ꯅꯣꯏꯁꯦ? ꯑꯩꯉꯣꯟꯗꯩ ꯍꯧꯋꯤꯅꯦ꯫ ꯑꯩꯉꯣꯟꯗ ꯀꯥꯞꯁꯜꯂꯛꯏ꯫ ꯑꯃꯅ ꯕꯦꯅꯨ꯫ ꯅꯣꯏꯅ ꯍꯥꯏꯅꯤꯡꯕꯗꯣ ꯍꯥꯏꯔꯁꯨ ꯑꯩꯈꯣꯏ ꯑꯉꯝꯕꯗꯨꯅ ꯂꯣꯏ ꯇꯧꯔꯛꯇꯣꯏꯅꯤ꯫ ꯑꯉꯝꯕ ꯊꯥꯔꯛꯇꯣꯏꯅꯤ, ꯋꯥꯔꯧꯅ ꯌꯥꯄꯣꯟꯇꯦ꯫ ꯑꯩꯈꯣꯏꯗꯤ ꯏꯆꯝ ꯆꯝꯅ ꯁꯨꯝ ꯀ꯭ꯋꯥ ꯄꯨꯔꯛꯄꯅꯤ꯫ ꯀ꯭ꯋꯥ ꯆꯥꯏ, ꯆꯥꯛ ꯇꯣꯛ ꯂꯣꯏꯔꯒ ꯀ꯭ꯋꯥ ꯃꯇꯨꯝ ꯑꯃ ꯆꯥꯁꯦ꯫ ꯀ꯭ꯋꯥ ꯃꯇꯨꯝ ꯆꯥꯏ ꯅꯠꯇ꯭ꯔꯥ? ꯌꯥꯏ, ꯌꯥꯏ, ꯌꯥꯏ꯫ ꯆꯥꯒꯦ꯫ ꯃꯥꯅ ꯍꯥꯏꯁꯦꯀꯣ, ꯃꯥ ꯍꯥꯏꯁꯦ ꯌꯥꯝ ꯐꯖꯅ, ꯃꯥꯅ ꯍꯧꯖꯤꯛ ꯍꯥꯏꯔꯛꯏꯁꯦ, ꯁꯤ ꯍꯥꯏꯐꯝ ꯊꯣꯛꯄꯅꯤ, ꯃꯈꯥ ꯇꯥꯕꯗꯤ ꯁꯨꯃꯥꯏꯅ ꯍꯥꯏꯒꯗꯕꯅꯤ꯫ ꯀ꯭ꯋꯥ ꯑꯃ ꯄꯤ ꯇꯥꯔꯒꯗꯤ ꯀ꯭ꯋꯥ ꯆꯥꯁꯤ, ꯀ꯭ꯋꯥ ꯆꯥꯕꯤꯌꯨ ꯍꯥꯏꯅ ꯍꯥꯏꯒꯗꯕꯅꯦꯕ꯫ ꯏꯁꯤꯡ ꯑꯃ ꯄꯨꯔꯛꯁꯤ, ꯏꯁꯤꯡ ꯊꯛꯁꯤ꯫ ꯑꯍꯥꯟꯕꯗ ꯈꯨꯔꯨꯝꯒꯦ ꯀꯩ ꯍꯥꯏꯕ, ꯃꯥꯅ ꯃꯅꯥ ꯂꯧꯈ꯭ꯔꯦꯅ ꯇꯧꯔꯤꯁꯦ꯫ ꯀ꯭ꯋꯥ ꯆꯥꯁꯦ, ꯆꯥꯔꯦ꯫ ꯍꯥꯏꯔꯦ, ꯆꯥꯔꯁꯤ꯫ ꯑꯩ ꯑꯣꯏꯅ ꯆꯥꯔꯒꯦꯗ꯫ ꯀ꯭ꯋꯥꯁꯦ ꯈꯔ ꯆꯥꯗ꯭ꯔꯣ? ꯆꯥꯗ꯭ꯔꯣ? ꯅꯪ ꯆꯥꯗ꯭ꯔꯣ? ꯑꯩꯈꯣꯏ ꯃꯧꯁꯤꯡꯁꯦ ꯃꯌꯥꯝꯁꯤꯅ ꯄꯨꯊꯣꯔꯛꯏꯅꯦ꯫ ꯑꯩꯈꯣꯏ ꯗꯗꯥꯁꯦ ꯑꯩꯈꯣꯏꯒꯤ, ꯑꯩꯒꯤ ꯏꯆꯟꯅꯨꯄꯤ ꯊꯣꯛꯑꯦꯀꯣ꯫ ꯃꯥꯏ ꯃꯄꯥꯅ ꯀꯀꯥꯅꯤ꯫ ꯁꯤ ꯑꯩꯈꯣꯏ ꯍꯦꯛ ꯑꯩꯈꯣꯏ ꯏꯟꯗꯤꯌꯥꯒꯤ ꯑꯗꯒꯤ ꯃꯥꯁꯨ ꯑꯩꯈꯣꯏ ꯀꯀꯥ ꯀꯧꯗꯣꯏꯅꯤ꯫ ꯀꯀꯥ ꯑꯩꯉꯣꯟꯗ ꯑꯩꯈꯣꯏꯒ ꯆꯥꯎ, ꯆꯥꯎ꯫ ꯂꯣꯏꯅ ꯍꯥꯞꯀꯦ꯫ ꯂꯣꯏꯅ ꯍꯥꯞꯀꯦ꯫ ꯑꯩꯈꯣꯏ ꯍꯧꯖꯤꯛ ꯀ꯭ꯋꯥꯁꯤ ꯆꯥꯔꯦ, ꯃꯈꯥ ꯇꯥꯕ ꯍꯥꯏꯔꯣ꯫ ꯃꯈꯥ ꯇꯥꯕ ꯋꯥꯔꯤ ꯁꯥꯔꯨꯔꯁꯤ ꯅꯠꯇ꯭ꯔꯣ? ꯃꯈꯥ ꯇꯥꯕ ꯅꯪ ꯍꯥꯏꯔꯣ, ꯑꯩꯈꯣꯏ ꯇꯥꯆꯧꯅ ꯑꯃꯨꯛ ꯈꯨꯝꯖꯔꯅꯤ꯫ ꯅꯣꯏꯅ ꯍꯥꯏꯗ꯭ꯔꯕꯅꯤꯅ ꯑꯗꯨꯝ ꯑꯩꯈꯣꯏ ꯇꯧꯔꯣ ꯍꯥꯏꯔꯣ? ꯑꯩꯈꯣꯏ ꯂꯤꯡ ꯑꯞ ꯇꯧꯗꯣꯔꯤꯅꯤ꯫ ꯑꯗꯨꯗꯤ ꯌꯥꯗꯦ꯫ ꯑꯩꯈꯣꯏ ꯏꯆꯦ ꯑꯃꯇꯅꯤ ꯌꯥꯝ ꯇꯧꯔꯝꯃꯣ꯫ ꯑꯗꯣ ꯍꯥꯏꯔꯣꯕ ꯑꯗꯨ ꯀꯌꯥꯅꯣ? ꯍꯣꯏꯗ꯫ ꯑꯃꯇꯔ ꯑꯅꯤꯇꯔ ꯃꯌꯥꯝ ꯂꯩ꯫ ꯃꯌꯥꯝ ꯍꯥꯏꯔ ꯇꯧ ꯉꯝꯃꯣꯏ꯫ ꯑꯗꯨ ꯆꯤꯟꯗꯣ ꯍꯥꯏꯔꯤꯅꯤ ꯃꯣꯏꯅ꯫ ꯏꯕꯥꯏ ꯁꯨꯃꯥꯏꯅ ꯇꯧꯔꯝꯃꯤ꯫ ꯌꯥꯏꯀꯣ? ꯙꯃꯥꯟ ꯃꯃꯥꯗꯨ ꯀꯩꯅꯣꯝꯇ ꯙꯃꯥꯟ ꯃꯃꯥ, ꯙꯃꯥꯟ ꯃꯃꯥ꯫ ꯙꯃꯥꯟ ꯃꯃꯥ꯫ ꯂꯦ ꯍꯧꯖꯤꯛ ꯑꯃꯨꯛ ꯃꯌꯥꯝ꯫ ꯑꯗꯣ ꯃꯌꯥꯝ ꯑꯩꯒꯤ ꯚꯤꯗꯤꯑꯣꯁꯨ ꯃꯌꯥꯝ ꯃꯇꯥꯡꯁꯤꯒ ꯂꯣꯏꯁꯤꯟꯖꯔꯒꯦ꯫ ꯑꯩꯒꯤ ꯚꯤꯗꯤꯑꯣꯁꯤꯕꯨ ꯅꯨꯡꯉꯥꯏꯕꯤꯔꯒꯗꯤ ꯃꯌꯥꯝꯅ ꯂꯥꯏꯛ, ꯁꯕꯁꯀ꯭ꯔꯥꯏꯕ, ꯁꯤꯌꯔ ꯑꯃꯃꯝꯇꯪ ꯇꯧꯕꯤꯔꯝꯃꯨ ꯃꯌꯥꯝ꯫ ꯕꯥꯏ ꯕꯥꯏ꯫